ꯌꯥꯕꯗꯨꯕꯨ ꯑꯗꯨꯕꯨꯗꯤ ꯌꯥꯕꯅꯤ ꯇꯥꯇꯣꯂꯃꯣ ꯑꯗꯨꯗ ꯍꯌꯦꯡꯒꯤꯁꯤꯗꯤꯅꯦ ꯄꯣꯠ ꯈꯔ ꯆꯥꯎꯅ ꯀꯠꯀꯗꯕ ꯂꯩꯐꯥꯎꯗꯨꯁꯨ ꯌꯥꯝ ꯆꯨꯝꯍꯟꯅꯤꯡꯕꯗꯒꯤ ꯏꯁꯥꯃꯛ ꯍꯦꯛꯇ ꯂꯥꯛꯑꯝꯅꯦꯃꯤ ꯌꯥꯏ ꯑꯗꯨꯃꯥꯏꯅ ꯁꯦꯟ ꯆꯥꯎꯒꯗꯕ ꯃꯐꯝꯗꯣ ꯊꯤꯕ ꯍꯩꯗꯧꯅꯤꯅꯦ ꯍꯥꯏꯌꯣ ꯃꯃꯤꯡ ꯀꯔꯤ ꯀꯧꯋꯦꯕ ꯅꯥꯎꯔꯦꯝ 이베tom비 ꯕꯦꯇꯣꯝꯕꯤ ꯈꯠꯅꯕꯩ ꯃꯔꯝꯗꯨꯗꯤ ꯉꯔꯥꯡꯁꯤ ꯃꯅꯥꯎꯅꯨꯄꯤꯗꯨꯅ ꯍꯪꯒꯥꯝ ꯊꯣꯡꯉꯝꯕꯖꯥꯠꯅꯤ ꯑꯗꯨꯗ ꯃꯆꯤꯒꯤ ꯁꯔꯨꯛꯇꯨꯗꯅꯦ ꯁꯝꯗꯣ ꯁꯨꯝ ꯁꯥꯡꯕ ꯑꯃ ꯌꯥꯎꯔꯝꯃꯖꯥꯠꯅꯤ ꯁꯝ ꯌꯥꯎꯔꯝꯕꯩꯅꯦꯕ ꯍꯥꯏꯔꯤꯁꯦ ꯑꯝꯇ ꯉꯥꯏꯈꯣꯃꯤ ꯇꯥꯇꯣꯂꯃꯣ ꯉꯍꯥꯟꯃꯨꯛꯁꯨ ꯏꯔꯣꯝꯕꯖꯥꯠꯅꯤꯗ ꯃꯗꯨꯗ ꯃꯆꯦꯗꯨꯒꯤ ꯁꯔꯨꯛꯇꯨꯗ ꯁꯝ ꯌꯥꯎꯔꯝꯃꯕꯖꯥꯠꯅꯤꯗꯅ ꯌꯥꯝ ꯇꯣꯏꯅ ꯁꯝꯁꯦ ꯌꯥꯎꯔꯕꯖꯥꯠꯅꯤꯗ ꯉꯔꯥꯡꯁꯦ ꯃꯧ ꯑꯅꯤꯁꯦ ꯆꯤꯡꯈꯥꯏꯅꯗꯅ ꯂꯩꯔꯝꯃꯦ ꯑꯗꯨꯗꯒꯤꯗꯤ ꯑꯩꯅ ꯇꯟꯖꯥ ꯌꯦꯡꯉꯦ ꯍꯥꯏꯔꯒ ꯁꯠ ꯀꯥꯞꯁꯤꯟꯕꯨ ꯑꯗꯨꯅ ꯍꯌꯦꯡꯁꯦ ꯁꯤꯗ ꯂꯥꯛꯑꯅꯤ ꯍꯥꯏꯕ ꯒꯨꯗ ꯑꯗꯨꯃꯥꯏꯅꯅꯦ ꯃꯤꯁꯤꯡ ꯅꯥꯁꯤꯡ ꯂꯩꯗꯧ ꯐꯔꯦ ꯀꯁꯇꯃꯔ ꯑꯃꯗꯨꯒꯤ ꯃꯃꯤꯡ ꯍꯥꯏꯌꯨ ꯑꯃꯗꯨꯅ ꯃꯅꯥꯎꯅꯨꯄꯤꯗꯨꯅꯤ ꯅꯥꯎꯔꯦꯝ ꯆꯥꯎꯕꯤ ꯐꯔꯦ ꯁꯤ ꯑꯣꯏꯔꯗꯤ ꯅꯌꯥꯝꯕ ꯂꯩꯐꯥꯎ ꯃꯑꯣꯡ ꯇꯥꯍꯜꯂꯒꯦꯍꯦ ꯑꯩꯈꯣꯏ ꯏꯁꯥꯒꯤ ꯌꯦꯡꯕꯗꯅꯦ ꯉꯁꯤꯗꯤ ꯁꯣꯏꯗꯅ ꯈꯪꯒꯗꯕꯅꯤ ꯃꯌꯥꯝꯗ ꯂꯪꯈꯠꯄꯤꯌꯣ ꯏꯙꯧ ꯂꯦꯡꯊꯣꯔꯛꯑꯦ 이베tom비 ꯀꯧꯕ ꯌꯥꯎꯕ꯭ꯔꯣ ꯌꯥꯎꯖꯔꯤꯌꯦ ꯂꯥꯛꯑꯣ ꯂꯦꯡꯈꯠꯄꯤꯔꯣ ꯌꯥꯔꯦ ꯏꯆꯥꯒꯤ ꯃꯤꯡ 이베tom비 ꯆꯨꯝꯃꯦꯀꯣ ꯆꯨꯝꯃꯤ ꯏꯙꯧ ꯑꯩ ꯏꯁꯥꯃꯛꯅꯤ 이ꯙꯧꯕꯨꯅꯦ ꯊꯃꯣꯏ ꯁꯦꯡꯅ ꯄꯨꯛꯅꯤꯡꯗꯧꯇꯪ ꯅꯤꯡ ꯍꯣꯏ ꯅꯤꯡꯖꯔꯤ ꯏꯙꯧ ꯍꯤ ꯍꯥ ꯍꯨꯝ 이래가다 마대 곰과후이 히하훈 알라가다 마대 곰하훈 이놈들과 삼라나가 맛보는 하빠나 그래 하베 인상 나비다 값을 내입어 막군 삼랑 낭마야 막군 싱어 세비에마 문에 먹시 꼭저기 할아버지 더욱이 구멍다 나 강에는 사발리 방은 먹고 쪼고 이비에마 aduh tarabadi nang gi puna makchawa na puna makpokcho hai bale hi bi ma nang kat pa kau kan koi bi ngai kat pa sung kau bu ya di ko i a o ya Jamaica ala kata mate khama Bema 이더욱이 ꯂꯩꯐꯥꯎꯗꯨ ꯆꯨꯝꯈꯤꯕ꯭ꯔꯣ 이ꯙꯧ 온ꯊꯣꯛꯅ ꯆꯨꯝꯅ ꯐꯥꯎꯕꯤꯔꯛꯈꯔꯦ ꯑꯃꯠꯇ ꯍꯦꯛ ꯂꯥꯟꯗꯦ ꯅꯆꯥ ꯄꯨꯛꯄꯦꯟ ꯄꯦꯟꯖꯔꯦ 이ꯙꯧ ꯑꯩꯉꯣꯟꯗ ꯊꯣꯛꯏꯕ ꯊꯧꯗꯣꯛꯁꯦ ꯆꯞ ꯆꯥꯅ ꯐꯥꯎꯕꯤꯔꯛꯑꯦ 이ꯙꯧꯅ 이ꯙꯧ ꯑꯩ ꯇꯁꯦꯡꯅ ꯄꯦꯟꯖꯔꯦ 이ꯙꯧꯅ ꯐꯥꯎꯕꯁꯦ ꯕꯦꯃꯥ 이더욱이네 ꯑꯁꯦꯡꯕ ꯉꯥꯛꯇꯅꯤ ꯇꯁꯦꯡꯅ ꯍꯥꯏꯔꯕꯗ CD ꯁ꯭ꯀꯦꯜꯒꯨꯝꯕꯅꯤ 이ꯙꯧꯅ ꯐꯥꯎꯕꯤꯔꯛꯈꯤꯕ ꯅꯆꯥ ꯅꯃꯣꯝ ꯑꯩꯈꯣꯏꯒꯤꯅꯦ ꯄꯨꯟꯁꯤ ꯅꯨꯡꯁꯥꯡꯅꯕ ꯈꯥꯡꯉꯦꯟꯅ ꯁꯥꯕ ꯂꯤꯛ ꯍꯥꯏꯕꯗꯣ 이ꯙꯧꯒꯤ ꯈꯨꯕꯝꯁꯤꯗ ꯑꯩ ꯁꯣꯏꯗꯅ ꯀꯠꯆꯔꯒꯅꯤ 이ꯙꯧ ꯇꯦꯛꯇ ꯀꯥꯏꯗꯅ ꯅꯨꯡꯉꯥꯏꯅ ꯂꯩꯅꯕ ꯍꯥꯏꯕꯅꯤꯀꯣ ꯑꯩꯅ ꯍꯥꯏꯕ ꯅꯠꯇꯦ 이ꯙꯧꯅ ꯍꯥꯏꯕꯅꯤ 이ꯙꯧꯅ 이ꯙꯧ ꯌꯥꯝꯕ ꯌꯥꯝꯗꯕ ꯈꯔꯁꯤꯅ ꯄꯦꯟꯕꯤꯔꯣꯀꯣ 이ꯙꯧ 500 ꯈꯛ ꯀꯠꯂꯤꯅꯤ